ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯏꯁꯪ ꯀꯥꯔꯕ ꯊꯃꯣꯏ 31ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯌꯣꯍꯦꯟꯅ ꯉꯝꯕꯗ ꯌꯦꯡꯂꯤꯕ ꯃꯤꯠꯌꯦꯡꯗꯨ ꯀꯩꯁꯨ ꯇꯧꯗꯕ ꯑꯃꯒꯨꯝ ꯌꯦꯡꯕ ꯃꯤꯠꯌꯦꯡꯅꯤ꯫ ꯍꯣꯏ, ꯑꯍꯥꯟꯕ ꯃꯥꯅ ꯉꯝꯕꯕꯨ ꯃꯥꯒꯤ ꯁꯨꯃꯥꯡꯃꯛꯇꯗ ꯎꯕꯗꯨꯗꯗꯤ ꯑꯉꯛꯄ ꯐꯥꯎꯏ꯫ ꯑꯗꯨꯕꯨ ꯁꯦꯀꯦꯟ ꯈꯔꯈꯛ ꯉꯛꯑꯝꯃꯒꯁꯨ ꯃꯤꯀꯨꯞ ꯑꯃꯗ ꯃꯥꯡꯈ꯭ꯔꯒ ꯍꯪꯉꯛꯏꯕ ꯋꯥꯍꯪꯅꯤ꯫ ꯆꯝꯅ ꯌꯦꯡꯗꯨꯅ, ꯆꯝꯅ ꯌꯨꯝꯗ ꯂꯥꯛꯄ ꯃꯤ ꯑꯃꯗ ꯍꯪꯕꯒꯨꯝ ꯏꯆꯝ ꯆꯝꯅ ꯍꯪꯂꯛꯏꯕ ꯌꯨꯍꯦꯟꯒꯤ ꯋꯥꯍꯪꯗꯨꯗ ꯉꯝꯕ ꯅꯤꯁꯥ ꯀꯥ ꯍꯦꯟꯅ ꯋꯥꯡꯉꯕꯁꯨ ꯃꯅꯤꯡ ꯈꯖꯤꯛ ꯍꯟꯕꯒꯨꯝ ꯇꯧꯔꯤ꯫ ꯐꯨꯒꯦ ꯆꯩꯒꯦ ꯍꯥꯏꯔꯕꯗꯤ ꯉꯝꯕ ꯃꯥꯅ ꯇꯧꯔꯤꯕ ꯃꯑꯣꯡꯗꯨ ꯋꯥꯍꯪ ꯄꯥꯎꯍꯪ ꯇꯧꯗꯅ ꯆꯪꯁꯤꯟꯗꯨꯅ ꯐꯨꯕꯗ ꯀꯅꯥ ꯑꯃꯠꯇꯅ ꯌꯨꯍꯦꯟꯕꯨ ꯂꯥꯜꯂꯤ ꯍꯥꯏꯗꯅ ꯍꯥꯏꯕ ꯂꯩꯔꯔꯣꯏꯗꯧꯅꯤ꯫ ꯆꯠꯅꯗꯕ ꯊꯕꯛꯅꯤ ꯉꯝꯕꯅ ꯇꯧꯔꯤꯕꯗꯨ꯫ ꯐꯅ ꯅꯨꯡꯁꯤ ꯍꯥꯏꯗꯨꯅꯁꯨ ꯑꯍꯜ ꯂꯃꯟ ꯄꯥꯟꯗꯕ ꯌꯨꯝ ꯑꯃꯗ ꯃꯅꯤꯡ ꯇꯧꯕꯒꯨꯝ ꯃꯤꯇꯩ ꯑꯩꯈꯣꯏꯒꯤ ꯆꯠꯅꯕꯤ ꯋꯥꯡꯃ ꯂꯥꯟꯗꯨꯅ ꯂꯧꯅ ꯂꯩꯅꯕꯃꯛꯁꯨ ꯅꯠꯇ꯭ꯔꯤꯕ ꯃꯥꯅ ꯅꯤꯁꯥꯒꯤ ꯃꯌꯥꯏꯗꯨꯅ ꯑꯌꯨꯛ ꯅꯨꯡꯊꯤꯜꯁꯨ ꯅꯠꯇꯕ ꯅꯨꯃꯤꯗꯥꯡ ꯃꯤꯅ ꯇꯨꯝꯅ ꯍꯤꯞꯅꯔꯕ ꯃꯇꯝꯗꯨꯗ ꯁꯨꯃꯥꯡꯃꯛꯇꯗ ꯂꯦꯞꯇꯨꯅ ꯇꯧꯔꯤꯕ ꯃꯑꯣꯡꯗꯣ꯫ "ꯏꯌꯥꯝꯕ, ꯑꯩ ꯁꯣꯏꯈ꯭ꯔꯦ ꯍꯥꯏꯕꯗꯤ ꯍꯥꯏꯖꯔꯔꯣꯏ꯫ ꯑꯗꯨꯕꯨ ꯏꯌꯥꯝꯕꯅ ꯁꯅꯥꯕꯨ ꯂꯣꯠꯈꯤꯕꯗꯣ ꯑꯗꯨꯗꯤ ꯇꯧꯕꯤꯒꯅꯨ꯫ ꯑꯩꯒ ꯃꯥꯒ ꯄꯥꯎ ꯐꯥꯎꯅꯕꯒꯤ ꯂꯝꯕꯤ ꯈꯨꯗꯤꯡꯃꯛ ꯊꯤꯡꯖꯤꯟꯕꯗꯣ ꯇꯧꯕꯤꯒꯅꯨ꯫ ꯏꯌꯥꯝꯕꯗ ꯈꯪꯗꯕ ꯈꯔ ꯂꯩꯔꯦ꯫ ꯅꯅꯥꯎꯁꯦ ꯌꯥꯝ ꯋꯥꯔꯦ꯫ ꯃꯥꯅ ꯁꯨꯃꯥꯏꯅ ꯇꯨꯃꯤꯟ ꯂꯩꯈꯤꯕ, ꯃꯥꯒꯤ ꯃꯋꯥ ꯃꯄꯥ ꯑꯝꯇ ꯇꯥꯛꯈꯤꯗꯕꯗ ꯅꯅꯥꯎ ꯌꯥꯝꯅ ꯋꯥꯔꯦ꯫ ꯑꯩ ꯃꯥꯕꯨ ꯌꯥꯝꯅ ꯁꯦꯡꯅ, ꯊꯃꯣꯏ ꯁꯦꯡꯅ ꯅꯨꯡꯁꯤꯔꯨꯔꯦ꯫ ꯑꯗꯨꯅ ꯏꯌꯥꯝꯕꯅ ꯅꯅꯥꯎ ꯑꯩꯒꯤ ꯑꯋꯥꯕꯁꯦ ꯑꯃꯨꯛꯇꯪꯗꯤ ꯎꯕꯤꯔꯒ, ꯊꯃꯣꯏ ꯃꯅꯨꯡ ꯌꯧꯅ ꯑꯃꯨꯛꯇꯪ ꯌꯦꯡꯕꯤꯔꯒ, ꯑꯩꯒꯤ ꯁꯅꯥꯗꯣ ꯂꯣꯠꯁꯤꯜꯂꯒ ꯊꯝꯕꯤꯒꯅꯨ꯫ ꯑꯩ ꯃꯥꯒ ꯄꯥꯎ ꯑꯝꯇ ꯐꯥꯎꯅꯕ ꯐꯪꯗꯕꯗ ꯑꯩ ꯉꯥꯎꯔꯒ ꯆꯠꯇꯧꯔꯦ, ꯏꯌꯥꯝꯕ꯫" ꯃꯈꯨꯠꯀꯗꯨ ꯂꯣꯟꯅꯗꯨꯅ, ꯈꯣꯟꯖꯦꯜꯗꯨꯁꯨ ꯇꯅꯤꯛ ꯇꯅꯤꯛ ꯋꯥꯗꯨ ꯍꯥꯏꯅ ꯍꯥꯏꯅ ꯄꯥꯛꯊꯗꯨꯅ ꯍꯦꯛꯇ ꯈꯨꯔꯨꯝꯃꯛꯏ꯫ ꯌꯨꯍꯦꯟꯗꯨ ꯋꯥ ꯉꯥꯡꯗꯦ, ꯇꯧꯔꯤꯕꯗꯨ ꯆꯨꯝꯃꯤ ꯂꯥꯜꯂꯤ ꯍꯥꯏꯕ ꯋꯥꯁꯨ ꯑꯃꯠꯇ ꯍꯥꯏꯗꯦ꯫ ꯂꯦꯞꯂꯤꯕ ꯃꯐꯝꯗꯨꯗꯒꯤ ꯉꯝꯕꯅ ꯇꯧꯔꯤꯕꯗꯨ ꯇꯨꯃꯤꯟ ꯌꯦꯡꯗꯨꯅ ꯂꯩ꯫ ꯂꯩꯃꯅ ꯑꯣꯏꯅ ꯇꯧꯔꯤꯕ ꯐꯤꯕꯝꯗꯨ ꯐꯖꯃꯟꯗ꯭ꯔꯗꯨꯅ ꯆꯩꯗꯨꯅ ꯍꯥꯏꯔꯛꯂꯤ, "ꯀꯔꯤꯅꯣꯅꯦ ꯏꯕꯨꯡꯉꯣ ꯇꯧꯔꯤꯗꯨꯕꯣ? ꯑꯍꯜ ꯂꯃꯟ ꯄꯥꯟꯗꯕ ꯌꯨꯝ ꯑꯃꯗꯧꯅ ꯃꯤꯅ ꯇꯨꯝꯅ ꯍꯤꯞꯅꯕ ꯃꯇꯝ ꯌꯧꯔꯕꯁꯤꯗ ꯅꯪꯅ ꯌꯨꯝꯁꯤꯗ ꯆꯪꯉꯛꯑꯒ ꯅꯤꯁꯥ ꯈꯥꯏꯔꯤꯕꯁꯤꯕꯣ? ꯅꯠꯇꯦ, ꯏꯕꯨꯡꯉꯣꯒꯤꯁꯦ ꯌꯨꯝꯗ ꯂꯩꯔꯤꯕ ꯑꯩꯈꯣꯏꯁꯤꯕꯨ ꯌꯥꯝꯅ ꯎꯁꯤꯠꯇꯕꯩ ꯋꯥꯔꯣ? ꯂꯩꯀꯥꯏ ꯇꯥꯟꯅꯔꯛꯇ꯭ꯔꯤꯉꯩ ꯌꯥꯝ ꯊꯨꯅ ꯆꯠꯍꯧꯔꯣ, ꯅꯠꯇ꯭ꯔꯕꯗꯤꯅꯦ ꯀꯌꯥ ꯐꯕ ꯑꯣꯏꯔꯔꯣꯏ꯫" ꯕ꯭ꯔꯦꯗꯦꯟꯁꯨ ꯆꯪꯁꯤꯟꯗꯨꯅ ꯎꯄ꯭ꯔꯥꯡ ꯎꯞꯇꯨꯅ ꯈꯨꯔꯨꯝꯃꯤꯕ ꯉꯝꯕꯕꯨ ꯍꯧꯒꯠꯄꯤꯔꯗꯨꯅ ꯆꯤꯡꯈꯠꯅꯕ ꯍꯣꯠꯅꯩ꯫ ꯉꯝꯕꯗꯨ ꯂꯩꯃꯒꯤ ꯋꯥꯍꯪꯗꯨꯗ ꯄꯥꯎꯈꯨꯝ ꯑꯣꯏꯅ ꯈꯨꯝꯂꯛꯂꯤ, "ꯏꯟꯗꯣꯝꯆꯥ, ꯅꯆꯥꯕꯨ ꯋꯥꯔꯛꯀꯦ ꯍꯥꯏꯔꯁꯨ ꯋꯥꯔꯛꯄꯤꯌꯨ, ꯅꯆꯥ ꯀꯩꯁꯨ ꯍꯥꯏꯖꯔꯣꯏ꯫ ꯑꯗꯨꯕꯨ ꯁꯅꯥꯕꯨꯗꯤ ꯑꯩꯒ ꯄꯥꯎ ꯐꯥꯎꯍꯟꯕꯤꯌꯨ꯫" "ꯉꯝꯕ, ꯅꯪ ꯌꯥꯔꯦ ꯍꯥꯏꯕꯅꯤꯀꯣ ꯑꯩꯅ꯫ ꯁꯨꯝ ꯍꯦꯟꯖꯜꯂꯛꯏꯁꯦ ꯀꯩꯒꯤꯅꯣ ꯅꯪꯅ?" ꯕ꯭ꯔꯦꯗꯦꯟꯅ ꯈꯥꯝꯅꯕ ꯍꯣꯠꯅꯩ, ꯑꯗꯨꯕꯨ ꯉꯝꯕ ꯍꯟꯗꯦ꯫ ꯌꯨꯍꯦꯟꯗ ꯑꯃꯨꯛ ꯌꯦꯡꯗꯨꯅ ꯍꯥꯏꯔꯛꯂꯤ, "ꯏꯌꯥꯝꯕ, ꯏꯌꯥꯝꯕꯒꯤ ꯏꯆꯟꯗꯣ ꯂꯩꯁꯥꯕꯤ ꯐꯥꯔꯕꯅꯤ꯫ ꯍꯧꯖꯤꯛ ꯌꯥꯝꯅ ꯑꯉꯥꯡꯁꯨ ꯅꯠꯇꯦ꯫ ꯑꯗꯨꯅ ꯐꯥꯖꯤꯟ ꯄꯨꯟꯁꯤꯟꯕꯒꯤ ꯃꯇꯝꯗꯤ ꯌꯥꯝꯅ ꯍꯦꯜꯂꯕ ꯍꯥꯏꯅ ꯈꯜꯂꯤ꯫ ꯅꯅꯥꯎꯅ ꯅꯆꯟꯒꯤ ꯑꯐꯕ ꯕꯣꯔ ꯊꯤꯕꯤꯌꯨ, ꯀꯩꯁꯨ ꯀꯥꯏꯗꯦ꯫ ꯑꯗꯨꯕꯨ ꯑꯩꯕꯨ ꯃꯁꯛ ꯈꯪꯗꯅ ꯑꯩꯅ ꯀꯩꯅꯥ ꯑꯣꯏꯒꯦ ꯈꯟꯖꯔꯤꯕ ꯃꯥꯕꯨ ꯂꯣꯠꯁꯤꯟꯈꯤꯕꯗꯨꯗꯤ ꯇꯧꯕꯤꯒꯅꯨ꯫" ꯍꯟꯗꯛꯁꯨ ꯌꯨꯍꯦꯟ ꯈꯨꯝꯗꯦ꯫ ꯂꯩꯃꯅ ꯉꯝꯕꯒꯤ ꯃꯑꯣꯡꯗꯨ ꯌꯦꯡꯗꯨꯅ ꯃꯊꯟꯇ ꯍꯥꯏꯖꯩ, "ꯀꯌꯥꯗ ꯃꯆꯣꯡ ꯃꯄꯣꯛ ꯅꯥꯏꯗ꯭ꯔꯤꯕꯅꯣ ꯌꯦꯡꯉꯨꯅꯦ꯫ ꯀꯅꯥꯒꯤ ꯃꯆꯥ ꯃꯁꯨꯅꯣ ꯑꯁꯨꯛ ꯌꯥꯝꯅ ꯍꯧꯅ ꯂꯣꯟꯆꯠ ꯈꯪꯗꯕꯁꯤꯕꯣ?" "ꯏꯟꯗꯣꯝꯆꯥ, ꯅꯆꯥꯅ ꯉꯁꯤ ꯏꯟꯗꯣꯝꯆꯥꯒꯤ ꯌꯨꯝꯗ ꯂꯥꯛꯑꯒ ꯇꯧꯕ ꯌꯥꯗꯕ ꯊꯕꯛ ꯇꯧꯖꯔꯁꯨ, ꯅꯆꯥꯕꯨ ꯄꯣꯛꯄ ꯏꯃꯥ ꯄꯥꯕꯨꯡꯗꯤ ꯌꯥꯝꯅ ꯐꯕꯅꯤ꯫ ꯃꯆꯥ ꯑꯩꯕꯨ ꯁꯤꯒꯨꯝꯕ ꯇꯧ ꯍꯥꯏꯅ ꯍꯥꯏꯕ ꯑꯝꯇ ꯂꯩꯇꯦ꯫ ꯑꯩꯒꯤ ꯊꯃꯣꯏꯁꯤꯅꯅꯦ, ꯄꯦꯟꯁꯤꯟꯃꯟꯗꯅ ꯑꯩꯅ ꯇꯧꯔꯨꯕꯅꯤ꯫ ꯏꯃꯥꯅ ꯂꯣꯟꯆꯠ ꯐꯖꯕꯗꯤ ꯌꯥꯝꯅ ꯇꯥꯛꯄꯤꯕꯅꯦ ꯅꯆꯥꯁꯦ꯫" ꯍꯟꯗꯛꯇꯤ ꯕ꯭ꯔꯦꯗꯦꯟꯅ ꯉꯝꯕꯕꯨ ꯂꯦꯡꯖꯨꯝꯗ ꯁꯨꯀꯣꯟ ꯀꯣꯟꯁꯤꯜꯂꯒ ꯃꯌꯥꯝꯗꯨꯗ ꯌꯦꯡꯗꯨꯅ ꯑꯃꯨꯛꯇꯪ ꯍꯥꯏꯔꯝꯂꯤ, "ꯃꯌꯥꯝ ꯁꯥꯎꯕꯤꯕ ꯌꯥꯗꯦꯀꯣ꯫ ꯃꯥ ꯈꯔ ꯍꯦꯟꯖꯤꯟꯈꯤꯗꯅ ꯐꯥꯅꯕꯒ ꯑꯝꯇ ꯌꯥꯗ꯭ꯔꯦ꯫ ꯑꯩ ꯃꯥꯏ ꯃꯍꯨꯠ ꯁꯤꯜꯂꯒ ꯃꯌꯥꯝꯗ ꯉꯥꯛꯄꯤꯌꯨꯅ ꯍꯥꯏꯖꯔꯤ꯫ ꯑꯩ ꯏꯃꯥꯟꯅꯕꯁꯦ ꯄꯨꯖꯈ꯭ꯔꯒꯦ꯫" ꯑꯗꯨ ꯍꯥꯏꯔꯝꯂꯒ ꯃꯌꯥ ꯆꯤꯛꯇꯨꯅ ꯉꯝꯕꯕꯨ ꯆꯩ ꯆꯩꯗꯨꯅ ꯄꯨꯔꯒ ꯊꯣꯛꯈ꯭ꯔꯦ꯫ ꯂꯩꯃꯁꯨ ꯃꯈꯣꯏꯅ ꯊꯣꯡꯒꯥꯜ ꯋꯥꯡꯃ ꯂꯥꯟꯈ꯭ꯔꯕꯗ ꯃꯊꯣꯡ ꯆꯥꯗꯦꯗ ꯍꯥꯏꯅ ꯑꯃꯨꯛꯇꯪ ꯁꯣꯜꯂꯝꯂꯒ ꯏꯃꯨꯡꯗ ꯆꯪꯈ꯭ꯔꯦ꯫ ꯌꯣꯍꯦꯟꯗꯤ ꯂꯦꯞꯍꯧꯔꯤ, ꯌꯦꯡꯍꯧꯔꯤ, ꯑꯅꯤꯗꯨꯅ ꯆꯠꯈꯤꯕꯗꯨ ꯃꯤꯠꯌꯦꯡꯒꯤ ꯋꯥꯡꯃ ꯂꯥꯟꯗ꯭ꯔꯤ ꯐꯥꯎꯕ꯫ ꯌꯣꯍꯦꯟꯅ ꯃꯥꯒꯤ ꯃꯆꯟ ꯅꯨꯡꯁꯤꯕꯁꯤ ꯀꯔꯤꯒ ꯑꯃꯨꯛ ꯆꯥꯡꯗꯝꯅꯒꯅꯤ? ꯆꯥꯡꯗꯝꯅꯤꯡꯉꯥꯏ ꯂꯩꯇꯦ ꯍꯥꯏꯕꯃꯛ ꯌꯥꯏ꯫ ꯃꯥꯒꯤ ꯃꯆꯟ ꯑꯁꯤꯒꯤ ꯑꯁꯥꯗꯅꯤ ꯃꯥꯅ ꯉꯁꯤ ꯍꯤꯡꯂꯤꯕ ꯑꯁꯤ꯫ ꯈꯣꯡꯐꯝ ꯑꯃꯠꯇꯁꯨ ꯁꯣꯏꯍꯟꯅꯤꯡꯗꯦ ꯃꯥꯅ꯫ ꯑꯗꯨꯃꯛꯅꯁꯨ ꯌꯥꯔꯤꯕ ꯃꯈꯩ ꯆꯦꯛꯁꯤꯟꯅ ꯁꯦꯟꯅꯖꯕꯅꯤ꯫ ꯁꯦꯟꯅꯕꯗꯨꯃꯛꯅ ꯀꯩꯁꯨ ꯇꯧꯕ ꯌꯥꯔꯣꯏ, ꯌꯨꯝꯗꯒꯤ ꯃꯄꯥꯟ ꯊꯣꯛꯄ ꯌꯥꯔꯣꯏ ꯍꯥꯏꯅ ꯊꯤꯡꯕꯃꯛꯇꯤ ꯅꯠꯇꯦ꯫ ꯍꯥꯟꯅ ꯐꯖꯗꯕ, ꯃꯥꯅ ꯄꯥꯝꯖꯗꯕ ꯊꯧꯗꯣꯛ ꯑꯃ ꯂꯩꯈꯤꯕꯗꯨꯅ ꯈꯔ ꯍꯦꯟꯅ ꯆꯦꯛꯁꯤꯟꯅꯕ ꯍꯣꯠꯅꯕ ꯈꯛꯇꯅꯤ꯫ ꯉꯁꯤ ꯉꯝꯕꯅ ꯍꯥꯏꯔꯝꯂꯤꯕ ꯋꯥꯗꯨ ꯃꯥꯒꯤ ꯊꯃꯣꯏꯅ ꯇꯔꯥꯏꯅ ꯂꯧꯕ ꯉꯝꯗꯦ꯫ ꯐꯨꯅꯤꯡꯕꯁꯨ ꯄꯣꯛꯎꯗꯦ ꯃꯥꯅ ꯉꯥꯡꯂꯝꯕꯗꯣ꯫ ꯐꯨꯒꯦ ꯍꯥꯏꯔꯨꯔꯕꯗꯤ ꯃꯤꯀꯨꯞ ꯑꯗꯨꯗ ꯃꯥꯅ ꯉꯝꯕꯕꯨ ꯐꯨꯕꯗ ꯕ꯭ꯔꯦꯗꯦꯟ ꯃꯥꯅ ꯀꯔꯤꯁꯨ ꯇꯧꯕ ꯉꯝꯒꯗꯕ ꯅꯠꯇꯦ꯫ ꯑꯗꯨꯕꯨ ꯃꯥ ꯐꯨꯔꯨꯗ꯭ꯔꯦ꯫ ꯂꯩꯃꯗꯤ ꯃꯆꯥꯅꯨꯄꯤꯒꯤ ꯋꯥ ꯄꯟꯗꯨꯅ ꯉꯥꯡꯉꯝꯕꯗꯨꯗ ꯍꯥꯟꯅ ꯈꯔ ꯃꯤꯡꯆꯠ ꯊꯤꯕ ꯌꯥꯕ ꯈꯔ ꯂꯩꯈꯤꯕꯗꯨꯒ ꯉꯁꯤ ꯊꯣꯛꯏꯕꯁꯤꯒ ꯃꯆꯥꯒꯤ ꯃꯤꯡꯆꯠ ꯊꯤꯔꯗ꯭ꯔꯥ, ꯃꯌꯥꯝꯅ ꯈꯪꯅꯔꯛꯑꯗ꯭ꯔꯥ ꯍꯥꯏꯗꯅ ꯊꯋꯥꯏ ꯌꯥꯝꯅ ꯋꯥꯔꯕꯅꯤ꯫ ꯑꯍꯤꯡ ꯇꯨꯝꯕ ꯌꯥꯗꯦ ꯃꯥ, ꯋꯥꯈꯜꯅ ꯂꯥꯈꯠꯈꯤꯗꯨꯅ꯫ ꯍꯥꯟꯅꯗꯒꯤ ꯃꯁꯥ ꯉꯝꯗꯗꯨꯅ ꯂꯩꯕꯗꯨ ꯉꯁꯤ ꯋꯥꯈꯜ ꯍꯦꯟꯅ ꯈꯟꯖꯤꯟꯕꯗꯨꯅ ꯅꯣꯡ ꯉꯥꯜꯂꯛꯄꯗꯗꯤ ꯃꯁꯥꯗꯣ ꯍꯥꯏꯐꯝ ꯇꯧꯐꯝ ꯈꯪꯗꯕ ꯃꯑꯣꯡ ꯑꯃ ꯍꯥꯏꯕꯗꯨ ꯑꯣꯏꯔꯦ꯫ ꯅꯣꯡ ꯉꯥꯟꯕꯒ ꯍꯧꯒꯠꯅꯕ ꯍꯣꯠꯅꯕꯗꯨ ꯉꯁꯤꯗꯤ ꯐꯃꯨꯡꯗꯒꯤ ꯃꯆꯤ ꯂꯦꯡꯉꯛꯇ꯭ꯔꯦ꯫ ꯃꯟꯗꯣꯝꯆꯥꯅ ꯇꯨꯝꯕ ꯍꯧꯒꯠꯂꯛꯇ꯭ꯔꯕꯗꯨꯗꯗꯤ ꯌꯣꯍꯦꯟꯗꯣ ꯃꯥꯒꯤ ꯅꯨꯄꯤꯕꯨ ꯀꯧꯁꯤꯟꯗꯨꯅ ꯍꯪꯂꯛꯂꯤ꯫ "ꯏꯅꯦ, ꯀꯩꯅꯣ ꯏꯟꯗꯣꯝꯆꯥꯗꯨꯕꯨ ꯍꯧꯖꯤꯛ ꯐꯥꯎꯕ ꯊꯣꯔꯛꯇ꯭ꯔꯤꯁꯦ? ꯀꯩꯗꯧꯔꯦ? ꯑꯝꯇ ꯌꯦꯡꯉꯨꯆꯣꯗꯅ꯫" "ꯍꯪꯉꯨꯔꯦ꯫ ꯃꯁꯥꯗꯣ ꯅꯨꯡꯉꯥꯏꯇ꯭ꯔꯦꯅ ꯍꯥꯏꯔꯛꯑꯦ꯫" "ꯉꯁꯤ ꯑꯩꯅ ꯊꯕꯛ ꯆꯠꯇ꯭ꯔꯤꯉꯩꯗ ꯍꯣꯁꯄꯤꯇꯥꯜ ꯐꯥꯎꯗꯪ ꯄꯨꯔꯒ ꯌꯦꯡꯊꯣꯛꯎꯒꯦꯅ ꯇꯧꯕꯅꯤ꯫ ꯊꯕꯛꯁꯦ ꯑꯃꯃꯨꯛ ꯂꯥꯛꯁꯤꯜꯂꯦ ꯇꯧꯔꯤꯁꯦ꯫ ꯑꯗꯨ ꯑꯣꯏꯔꯁꯨ ꯌꯦꯡꯉꯨꯔꯒꯦ꯫ ꯂꯣꯏꯁꯤꯟꯕꯤꯔꯣ꯫ ꯑꯩꯁꯨ ꯂꯣꯏꯁꯤꯜꯂꯒꯦ꯫ ꯆꯠꯅꯕ ꯇꯧꯔꯒꯦ꯫" "ꯍꯣꯏ꯫" ꯃꯤꯃꯤꯅ ꯂꯩꯃꯕꯨ ꯃꯃꯥꯏ ꯃꯃꯤꯠ ꯇꯥꯊꯣꯛꯄꯤꯗꯨꯅ ꯃꯐꯤ ꯍꯣꯡꯂꯒ ꯁꯧꯗꯨꯅ ꯄꯨꯊꯣꯔꯛꯂꯦ꯫ ꯌꯣꯍꯦꯟꯁꯨ ꯃꯐꯤ ꯍꯣꯡꯗꯨꯅ ꯊꯣꯔꯛꯂꯝꯃꯤ꯫ ꯃꯈꯣꯏ ꯑꯅꯤꯅ ꯇꯧꯗꯨꯅ ꯂꯩꯃꯕꯨ ꯒꯥꯔꯤꯗ ꯀꯥꯈꯠꯍꯜꯂꯒ ꯌꯣꯍꯦꯟꯅ ꯂꯩꯃꯕꯨ ꯍꯣꯁꯄꯤꯇꯥꯜꯗ ꯄꯨꯔꯛꯇꯨꯅ ꯆꯦꯛ ꯇꯧꯔꯛꯂꯤ꯫ ꯗꯣꯛꯇꯔꯅ ꯇꯦꯁ ꯃꯌꯥꯝ ꯑꯃ ꯇꯧꯔꯒ ꯍꯤꯗꯥꯛ ꯃꯌꯥꯝ ꯑꯃ ꯏꯔꯛꯂꯤ꯫ ꯑꯍꯜ ꯀꯣꯏꯁꯤꯜꯂꯛꯄꯅꯦ꯫ ꯅꯍꯥ ꯑꯣꯏꯔꯤꯉꯩꯗ ꯃꯄꯥꯡꯒꯜ ꯐꯨꯗꯣꯛꯄ ꯃꯈꯩ ꯇꯧꯔꯨꯕ ꯃꯌꯥꯝꯗꯨꯅ ꯃꯅꯨꯡꯒꯤ ꯄꯥꯔꯠ ꯈꯔ ꯁꯣꯛꯂꯝꯂꯦ꯫ ꯂꯣꯏꯅꯅ ꯋꯥꯈꯜ ꯅꯨꯡꯉꯥꯏꯅ ꯊꯝꯅꯕꯁꯨ ꯀꯟꯅ ꯍꯥꯏꯔꯛꯂꯤ ꯗꯣꯛꯇꯔꯅ꯫ ꯌꯨꯍꯦꯟꯅ ꯃꯥꯒꯤ ꯅꯨꯄꯤꯗ ꯆꯥꯒꯗꯕ ꯍꯤꯗꯥꯛꯁꯤꯡꯗꯨ ꯐꯖꯅ ꯇꯥꯛꯂꯤ꯫ ꯋꯥꯈꯜ ꯅꯨꯡꯉꯥꯏꯅ ꯂꯩꯍꯜꯂꯨ ꯍꯥꯏꯗꯅ ꯃꯥꯒꯤ ꯅꯨꯄꯤꯗ ꯆꯦꯛꯁꯤꯟꯅ ꯁꯤꯟꯅꯩ꯫ ꯆꯪꯕꯒꯤꯗꯤ ꯄ꯭ꯔꯥꯏꯚꯦꯠ ꯍꯣꯁꯄꯤꯇꯥꯜꯗꯒ ꯌꯦꯡꯁꯤꯜꯂꯨꯔꯦ, ꯌꯥꯝꯅ ꯆꯪꯈ꯭ꯔꯕꯅꯤ ꯄꯩꯁꯥꯒꯤ ꯋꯥꯗꯤ꯫ ꯍꯤꯗꯥꯛ ꯂꯥꯡꯊꯛ ꯂꯩꯕꯅꯦ, ꯇꯦꯁ ꯃꯌꯥꯝ ꯑꯃ ꯇꯧꯕꯗꯨꯅꯦ ꯀꯔꯤꯅꯤ꯫ ꯃꯗꯨ ꯈꯪꯕꯅ ꯂꯩꯃꯅ ꯃꯆꯥꯕꯨ ꯀꯧꯁꯤꯟꯗꯨꯅ ꯍꯪꯂꯛꯂꯤ꯫ "ꯁꯦꯜꯗꯤ ꯀꯌꯥ ꯌꯥꯝꯅ ꯆꯪꯈ꯭ꯔꯦ?" "ꯐꯅ ꯌꯥꯝꯅ ꯆꯪꯉꯝꯃꯅꯤꯅꯦ꯫" "ꯏꯟꯗꯣꯝꯆꯥ, ꯑꯗꯨ ꯀꯩꯁꯨ ꯈꯜꯂꯨꯅꯨꯁꯦ꯫ ꯁꯣꯟꯊꯔꯤꯁꯦ ꯊꯨꯅ ꯀꯟꯈꯠꯅꯕ ꯑꯣꯏꯅ ꯇꯧꯁꯤ꯫ ꯄꯤꯔꯛꯏꯕ ꯍꯤꯗꯥꯛ ꯃꯌꯥꯝꯁꯦ ꯆꯥꯡ ꯅꯥꯏꯅ ꯆꯥꯔꯒ ꯃꯥꯏꯅ ꯀꯟꯈꯠꯆꯔꯛꯀꯅꯤ꯫" "ꯅꯪ ꯍꯟꯗꯛ ꯁꯦꯜ ꯌꯥꯝꯅ ꯆꯠꯂꯝꯃꯅꯤꯅꯦꯍꯦ꯫ ꯂꯨꯍꯣꯡꯕꯒꯤ ꯁꯦꯜ ꯃꯌꯥꯝ ꯑꯃꯁꯨ ꯑꯩꯅ ꯌꯥꯝ ꯍꯥꯞꯄꯤꯕꯁꯨ ꯉꯝꯈꯤꯗ꯭ꯔꯦ꯫ ꯑꯗꯨꯒ ꯑꯩꯅ ꯆꯠꯄꯒꯤ ꯑꯃꯨꯛ ꯅꯪꯅ ꯃꯌꯥꯝ ꯑꯃ ꯄꯤꯔꯦ꯫ ꯉꯁꯤ ꯑꯃꯨꯛ꯫" "ꯀꯩꯅꯣ ꯏꯟꯗꯣꯝꯆꯥ, ꯑꯗꯨ ꯃꯌꯥꯝꯗꯣ ꯈꯟꯖꯤꯜꯂꯨꯗꯨꯕꯣ? ꯀꯩꯁꯨ ꯈꯟꯖꯤꯟꯒꯅꯨ꯫ ꯌꯨꯝꯁꯤꯒꯤ ꯅꯨꯄꯥ ꯑꯃ ꯑꯣꯏꯅ ꯑꯩꯅ ꯂꯣꯏꯅ ꯇꯧꯐꯝ ꯊꯣꯛꯄꯅꯤ꯫ ꯁꯤꯗ ꯏꯟꯗꯣꯝꯆꯥꯅ ꯀꯩꯁꯨ ꯈꯟꯖꯤꯟꯕꯤꯒꯅꯨ꯫ ꯑꯗꯨꯒ ꯅꯆꯥ ꯀꯩꯁꯨ ꯋꯥꯗꯦ꯫ ꯑꯗꯨꯅ ꯀꯩꯝꯇ ꯈꯟꯒꯅꯨꯀꯣ꯫" ꯏꯟꯊꯤꯅ ꯊꯦꯝꯕꯤꯔꯝꯂꯒ ꯌꯨꯍꯦꯟꯗꯨ ꯃꯥꯒꯤ ꯀꯥꯗ ꯂꯥꯛꯂꯦ꯫ ꯃꯐꯤ ꯍꯣꯡꯕꯗꯨ ꯃꯤꯃꯤꯅ ꯃꯇꯦꯡ ꯄꯥꯡ ꯄꯥꯡꯗꯨꯅ ꯇꯞꯅ ꯍꯥꯏꯔꯛꯂꯦ꯫ "ꯃꯅꯤꯡ ꯏꯅꯦꯗꯣ ꯃꯔꯨꯞꯀꯤ ꯄꯩꯁꯥ ꯂꯧꯕ ꯂꯥꯛꯑꯝꯕꯅꯤ꯫ ꯑꯩꯅ ꯇꯥꯝꯆꯧ ꯂꯥꯛꯑꯒ ꯄꯤꯔꯒꯦꯅ ꯍꯥꯏꯈꯤꯕꯅꯤ꯫ ꯍꯟꯗꯛꯇꯤ ꯅꯣꯡ ꯅꯤꯅꯤꯗꯤ ꯆꯣꯟꯊꯗꯕ ꯌꯥꯗ꯭ꯔꯦ꯫ ꯐꯔꯛ ꯑꯃ ꯇꯥꯔꯦ꯫ ꯅꯪꯅ ꯊꯦꯡꯅꯕꯗ ꯈꯔ ꯍꯥꯏꯈ꯭ꯔꯣ꯫ ꯑꯩ ꯍꯧꯖꯤꯛ ꯊꯕꯛ ꯆꯠꯄꯗ ꯈꯔ ꯍꯪꯉꯛꯄ ꯌꯥꯕ꯭ꯔꯥ ꯌꯦꯡꯉꯒꯦ꯫ ꯃꯤꯉꯣꯟꯗꯒꯤ ꯁꯦꯜꯗꯤ ꯄꯨꯁꯤꯟꯕꯤꯒꯅꯨꯀꯣ꯫ ꯌꯥꯅ ꯌꯥꯅꯕ ꯁꯤꯟꯁꯤ꯫ ꯁꯦꯜ ꯄꯨꯕꯒꯤ ꯍꯩꯅꯕꯤ ꯍꯦꯛ ꯂꯩꯈꯤꯕꯗ ꯃꯈꯥ ꯁꯨꯝ ꯆꯠꯊꯈꯤꯗꯣꯏꯅꯤ꯫ ꯇꯣꯂꯣꯞ ꯐꯪꯗꯧ ꯈꯔ ꯋꯥꯠꯂꯤ꯫ ꯑꯗꯨꯏꯅꯤ꯫ ꯍꯦꯛ ꯐꯪꯕꯒ ꯁꯤꯡꯗꯣꯛꯑ ꯂꯣꯏꯔꯦ꯫ ꯀꯌꯥꯝꯕꯨ ꯌꯥꯝꯅ ꯄꯨꯗꯣꯏꯅꯣ? ꯉꯥꯏꯍꯥꯛ ꯅꯪꯅꯗꯕꯒꯤ ꯑꯗꯨꯛ ꯂꯧꯅꯕꯒꯤ ꯋꯥꯅꯤ꯫ ꯑꯩꯒꯤ ꯁꯅꯥ ꯃꯆꯥ ꯑꯃ ꯂꯩꯕꯁꯦ ꯑꯁꯤ ꯑꯣꯏꯅ ꯊꯝꯗꯣꯛꯑꯒ ꯁꯤꯖꯤꯟꯅꯔꯁꯤ꯫ ꯍꯌꯦꯡ ꯇꯣꯂꯣꯞ ꯐꯪꯉꯒ ꯑꯃꯨꯛ ꯍꯜꯂꯁꯨ ꯌꯥꯏ꯫ ꯃꯤꯉꯣꯟꯗꯒꯤ ꯂꯧꯕ ꯍꯥꯏꯗꯨꯗꯤ ꯇꯥꯃꯣꯆꯧꯒꯤ ꯐꯖꯕ ꯈꯔ ꯋꯥꯠꯂꯤ꯫ ꯑꯗꯨꯅ ꯑꯁꯤ ꯑꯣꯏꯅ ꯇꯧꯔꯁꯤ꯫" ꯌꯨꯍꯦꯟꯗꯨ ꯃꯥꯒꯤ ꯅꯨꯄꯤꯗ ꯃꯨꯟꯅ ꯌꯦꯡꯂꯛꯂꯤ, ꯑꯗꯨꯒ ꯃꯥꯏꯊꯣꯡꯗ ꯃꯤꯅꯣꯛ ꯑꯃ ꯇꯝꯂꯗꯨꯅ, "ꯃꯤꯃꯤ, ꯑꯩꯁꯦ ꯅꯨꯄꯥꯅꯤꯅꯦ꯫ ꯑꯗꯨꯁꯨ ꯌꯨꯝꯁꯤꯒꯤ ꯑꯃꯠꯇ ꯉꯥꯏꯔꯕ ꯅꯨꯄꯥ꯫ ꯑꯗꯨꯒꯅꯦ, ꯅꯨꯄꯤꯒꯤ ꯃꯔꯜ ꯀꯥꯏꯔꯒ ꯑꯩꯒꯤ ꯑꯆꯤꯟꯕ ꯁꯤꯖꯤꯟꯅꯒꯗꯕ ꯅꯨꯄꯥꯗꯣ ꯑꯩꯗꯤ ꯅꯠꯇꯦ꯫ ꯅꯪꯒꯤ ꯌꯨꯝꯗꯒꯤ ꯄꯤꯔꯛꯄꯗꯣ ꯅꯪ ꯑꯗꯨꯝ ꯐꯖꯅ ꯊꯝꯖꯤꯟꯖꯧ꯫ ꯑꯩꯅ ꯍꯦꯟꯅ ꯅꯪꯕꯨ ꯃꯉꯥꯜ ꯊꯣꯛꯅꯕ ꯍꯣꯠꯅꯒꯗꯧꯔꯤꯕꯅꯤ꯫ ꯌꯥꯅꯤ, ꯑꯩ ꯐꯅꯕ ꯁꯤꯟꯒꯦ꯫ ꯅꯪ ꯃꯇꯨꯡ ꯑꯗꯨꯒꯨꯝꯕ ꯋꯥꯗꯣ ꯍꯥꯏꯒꯅꯨꯀꯣ꯫ ꯑꯩꯅ ꯌꯥꯅꯕ ꯂꯣꯏꯅ ꯇꯧꯒꯅꯤ, ꯅꯣꯏ ꯀꯩꯝ ꯈꯟꯒꯅꯨ꯫" ꯅꯣꯡ ꯅꯤꯅꯤꯗꯣ ꯂꯩꯃꯗꯨ ꯀꯥ ꯍꯦꯟꯅ ꯁꯣꯟꯖꯤꯟꯈ꯭ꯔꯦ꯫ ꯋꯥꯈꯜꯗꯨ ꯑꯃꯗꯒꯤ ꯑꯃ, ꯑꯃꯗꯒꯤ ꯑꯃ ꯂꯥꯝꯁꯤꯟꯗꯨꯅ ꯀꯥ ꯍꯦꯟꯅ ꯈꯟꯖꯤꯟꯈ꯭ꯔꯦ꯫ ꯁꯣꯝꯗꯅ ꯉꯝꯕꯁꯨ ꯑꯉꯥꯎꯕꯅꯤ ꯑꯣꯜꯂꯤꯕꯗꯨ꯫ ꯁꯅꯥꯒꯤ ꯃꯕꯨꯡꯗ ꯃꯥꯅ ꯍꯦꯔꯣ ꯁꯥꯗꯨꯅ ꯉꯥꯡꯉꯨꯔꯤꯕ ꯑꯗꯨꯅ ꯃꯥꯒꯤ ꯂꯝꯕꯤ ꯍꯥꯡꯉꯛꯀꯗꯕ ꯂꯩꯔꯝꯂꯕꯁꯨ, ꯃꯇꯝ ꯀꯛꯇꯅ ꯕ꯭ꯂꯣꯀꯦꯠ ꯊꯝꯖꯤꯟꯈꯤꯕꯁꯨ ꯍꯥꯡꯉꯛꯑꯔꯣꯏ ꯍꯥꯏꯕꯁꯤꯅ ꯃꯥꯒꯤ ꯑꯣꯏꯕ ꯋꯥꯈꯜꯅꯤ꯫ ꯕꯦꯗꯟꯁꯨ ꯅꯍꯥꯟꯒꯤ ꯊꯧꯗꯣꯛꯇꯨꯗꯒꯤ ꯉꯝꯕꯗ ꯁꯥꯎꯔꯤꯕꯅꯤ꯫ ꯐꯅꯃꯛ ꯑꯣꯏꯗꯨꯅꯁꯨ ꯍꯦꯟꯃꯜꯂꯤ ꯍꯥꯏꯗꯨꯅ꯫ ꯑꯗꯨꯕꯨ ꯍꯦꯟꯃꯜꯂꯤ ꯍꯥꯏꯗꯅ ꯆꯩꯖꯔꯕꯁꯨ, ꯈ꯭ꯋꯥꯏꯗꯒꯤ ꯅꯨꯡꯁꯤꯕ ꯃꯔꯨꯞꯅ ꯊꯃꯣꯏꯒꯤ ꯆꯩꯅꯥ ꯍꯥꯏꯐꯝ ꯇꯧꯐꯝ ꯈꯪꯗꯕ ꯃꯈꯩ ꯈꯥꯡꯕꯗꯨ ꯌꯦꯡꯕꯗ ꯅꯨꯡꯉꯥꯏꯕꯗꯤ ꯅꯠꯇꯦ꯫ ꯑꯗꯨꯅ ꯃꯥꯁꯨ ꯑꯉꯝꯕ ꯊꯥꯛꯇ ꯁꯅꯥꯒ ꯄꯥꯎ ꯐꯥꯎꯅꯅꯕ ꯂꯝꯕꯤ ꯊꯤꯔꯤꯕꯅꯤ꯫ ꯁꯣꯝꯗꯅ ꯂꯩꯃꯅ ꯃꯁꯥ ꯉꯝꯗꯕ ꯁꯨꯝ ꯍꯦꯟꯖꯤꯜꯂꯛꯑꯝꯕꯗꯨꯗ ꯌꯨꯍꯦꯟ ꯑꯃꯗꯤ ꯃꯃꯧꯕꯨ ꯀꯧꯁꯤꯟꯗꯨꯅ ꯋꯥ ꯍꯥꯏꯔꯛꯂꯤ꯫ "ꯏꯕꯨꯡꯉꯣ, ꯏꯟꯗꯣꯝꯆꯥꯁꯦ ꯏꯁꯥꯁꯦ ꯌꯥꯝꯅ ꯅꯨꯡꯉꯥꯏꯇꯦꯅꯦꯍꯦ꯫ ꯑꯗꯨꯅ ꯅꯆꯟꯗꯣ ꯑꯃꯨꯛꯇ ꯂꯧꯕꯤꯔꯨꯆꯣꯅꯦꯍꯦ꯫ ꯑꯩ ꯏꯆꯥꯗꯣ ꯎꯗꯕ ꯀꯨꯏꯔꯦ꯫ ꯏꯆꯥꯗꯣ ꯎꯅꯤꯡꯉꯦꯅꯦꯍꯦ꯫" "ꯏꯟꯗꯣꯝꯆꯥ, ꯋꯥꯈꯜꯗꯣ ꯄꯪꯈꯟꯗ ꯈꯟꯖꯤꯟꯕꯤꯅꯨ ꯍꯥꯏꯔꯒ ꯀꯩꯒꯤꯅꯣ ꯄꯪꯈꯟꯗ ꯈꯟꯖꯤꯜꯂꯤꯗꯨꯕꯣ? ꯏꯆꯟꯕꯨꯗꯤ ꯑꯩ ꯍꯧꯖꯤꯛ ꯂꯧꯔꯁꯨ ꯂꯧꯔꯨꯒꯦ꯫ ꯑꯗꯣ ꯏꯟꯗꯣꯝꯆꯥꯁꯨ ꯋꯥꯈꯜꯗꯣ ꯀꯩꯒꯤꯅꯣ ꯄꯪꯈꯟꯗ ꯈꯜꯂꯤꯗꯨꯕꯣ? ꯅꯆꯥꯅ ꯍꯣꯠꯅꯔꯤꯁꯦ ꯏꯟꯗꯣꯝꯆꯥꯅ ꯏꯄꯦꯟ ꯄꯦꯟꯗ꯭ꯔꯕꯣ?" "ꯑꯗꯨꯏ ꯅꯠꯇꯦꯅꯦꯍꯦ ꯑꯉꯥꯎꯕ꯫ ꯏꯆꯥꯅ ꯑꯩꯒꯤ ꯍꯣꯠꯅꯕꯗ ꯏꯟꯗꯣꯝꯆꯥꯅ ꯄꯦꯟꯗꯕ ꯀꯔꯤꯒꯨꯝꯕ ꯑꯝꯇ ꯌꯥꯎꯗꯦꯅꯦ꯫ ꯍꯛꯆꯥꯡꯁꯤꯅ ꯉꯝꯁꯤꯜꯂꯛꯇꯕꯗꯨꯗ ꯅꯆꯟꯗꯣ ꯎꯅꯤꯡꯂꯛꯄꯒꯤ ꯏꯟꯗꯣꯝꯆꯥꯅ ꯍꯥꯏꯕꯅꯤ꯫" "ꯍꯣꯏꯁꯦ, ꯑꯩ ꯂꯧꯔꯒꯦ꯫ ꯑꯗꯣ ꯋꯥꯈꯜꯗꯤ ꯍꯦꯟꯖꯤꯟꯅ ꯈꯟꯒꯅꯨ꯫ ꯗꯣꯛꯇꯔꯅꯁꯨ ꯍꯤꯗꯥꯛ ꯐꯖꯅ ꯆꯥꯔꯒ ꯀꯩꯁꯨ ꯇꯧꯔꯣꯏꯅ ꯍꯥꯏꯔꯤꯗꯨꯗꯤ꯫" "ꯍꯣꯏ, ꯍꯣꯏ꯫" ꯌꯨꯍꯦꯟꯅ ꯊꯣꯛꯈ꯭ꯔꯕꯗ ꯂꯩꯃꯅ ꯃꯃꯧꯗ ꯑꯣꯟꯁꯤꯟꯗꯨꯅ ꯍꯥꯏꯔꯛꯂꯤ꯫ "ꯏꯕꯦꯝꯃ, ꯏꯟꯗꯣꯝꯆꯥꯅꯦ, ꯏꯃꯧꯗ ꯋꯥ ꯈꯤꯇ ꯍꯥꯏꯒꯦ꯫" "ꯍꯦꯛꯇ ꯍꯥꯏꯕꯤꯌꯨ, ꯏꯟꯗꯣꯝꯆꯥ꯫" "ꯏꯃꯧꯅ ꯌꯨꯝꯁꯤꯗ ꯂꯥꯛꯄꯁꯦ ꯏꯟꯗꯣꯝꯆꯥꯗꯤ ꯌꯥꯝꯅ ꯅꯨꯡꯉꯥꯏ꯫ ꯑꯩꯒꯤ ꯈꯛ ꯅꯠꯇꯅ ꯅꯆꯟ ꯑꯃ ꯂꯩꯔꯤꯕꯁꯦ ꯅꯪꯅ ꯁꯦꯟꯅꯗꯨꯅ ꯌꯦꯡꯁꯤꯟꯕꯤꯔꯅꯤ ꯈꯜꯂꯨꯕꯗ ꯏꯟꯗꯣꯝꯆꯥꯅ ꯀꯌꯥꯗ ꯅꯨꯡꯉꯥꯏꯖꯔꯤꯕ꯫ ꯏꯟꯗꯣꯝꯆꯥꯅ ꯅꯪꯉꯣꯟꯗ ꯍꯥꯏꯒꯗꯧꯔꯤꯕ ꯋꯥꯁꯦ ꯅꯪ ꯏꯟꯗꯣꯝꯆꯥꯕꯨ ꯑꯣꯏꯖꯕ ꯊꯤꯕꯅꯤꯅ ꯈꯟꯒꯅꯨꯀꯣ꯫ ꯏꯟꯗꯣꯝꯆꯥꯅ ꯃꯇꯨꯡ ꯃꯇꯝ ꯆꯥꯗꯅ ꯂꯩꯈꯤꯗꯕ ꯊꯣꯛꯑꯕꯁꯨ ꯏꯃꯧꯅ ꯅꯆꯟꯕꯨꯅꯦ ꯍꯦꯛ ꯄꯣꯛꯃꯤꯟꯅꯕ ꯅꯆꯟꯒꯨꯝ ꯌꯦꯡꯁꯤꯜꯂꯛꯎꯀꯣ꯫ ꯃꯥꯒꯤ ꯂꯨꯍꯣꯡ ꯈꯣꯡꯗꯣꯡꯕ ꯑꯃ ꯇꯧꯕꯗ ꯃꯥꯒꯤ ꯀꯔꯤꯁꯨ ꯋꯥꯠꯍꯟꯗꯅ ꯏꯃꯧꯅ ꯃꯃꯥ ꯁꯛꯅꯅꯦ ꯅꯆꯟ ꯑꯁꯤꯕꯨ ꯅꯪꯅ ꯅꯕꯨꯛ ꯂꯧꯈꯠꯂꯛꯎꯀꯣ꯫ ꯑꯁ, ꯀꯩꯅꯣ ꯏꯟꯗꯣꯝꯆꯥꯅ ꯍꯥꯏꯕꯤꯔꯤꯕ ꯃꯌꯥꯝꯗꯨꯕꯣ? ꯑꯗꯨꯃꯥꯏꯅ ꯍꯥꯏꯕꯤꯒꯅꯨ꯫ ꯏꯟꯗꯣꯝꯆꯥ ꯀꯩꯁꯨ ꯇꯧꯔꯣꯏ꯫ ꯑꯩꯈꯣꯏ ꯁꯅꯥꯒꯤ ꯂꯨꯍꯣꯡꯕꯗ ꯏꯟꯗꯣꯝꯆꯥꯅ ꯀꯦꯊꯔꯒ ꯀꯨꯖꯕꯒ ꯌꯥꯒꯗꯧꯅꯤ꯫ ꯃꯌꯥꯝꯅ ꯀꯩꯅꯥꯒꯤ ꯃꯃꯥꯁꯦ ꯃꯁꯛ ꯐꯖꯩ ꯍꯥꯏꯗꯅ ꯁꯣꯟꯅꯍꯟꯒꯗꯧꯔꯤꯕꯅꯤ꯫ ꯀꯌꯥꯝ ꯀꯨꯏꯅꯕꯨ ꯅꯥꯗꯣꯏꯅꯣ? ꯀꯨꯏꯅ ꯅꯥꯕ ꯌꯥꯕ ꯅꯠꯇꯦꯗ꯫ ꯁꯠ ꯁꯠ ꯐꯔꯗꯧꯅꯤ꯫ ꯅꯆꯥꯅꯨꯄꯥꯅ ꯏꯟꯗꯣꯝꯆꯥ ꯅꯥꯔꯒ ꯂꯩꯕꯁꯦ ꯋꯥꯕꯁꯦ ꯅꯆꯥ ꯌꯦꯡꯕ ꯉꯝꯗꯦ꯫ ꯑꯗꯨꯅ ꯏꯟꯗꯣꯝꯆꯥ ꯅꯥꯕ ꯊꯨꯅ ꯐꯔꯁꯤ꯫ ꯇꯥꯃꯣꯆꯧꯅ ꯆꯠꯂꯤꯗꯣ ꯑꯩꯈꯣꯏ ꯁꯅꯥ ꯂꯧꯕ ꯑꯣꯏꯔꯝꯒꯅꯤ꯫ ꯑꯗꯨꯅ ꯍꯣꯔꯦꯟ ꯃꯥꯅ ꯂꯥꯛꯄꯗ ꯁꯨꯃꯥꯏꯅ ꯊꯋꯥꯏ ꯅꯨꯡꯉꯥꯏꯇꯅ ꯂꯩꯔꯝꯃꯗꯤꯅꯦ, ꯃꯥꯅꯁꯨ ꯅꯨꯡꯉꯥꯏꯔꯣꯏ꯫ ꯑꯗꯨꯅ ꯋꯥꯈꯜ ꯅꯨꯡꯉꯥꯏꯅ ꯂꯩꯁꯤ꯫ ꯃꯤꯃꯤꯅ ꯊꯦꯝꯕꯗꯒꯤ ꯂꯩꯃꯁꯨ ꯋꯥꯈꯜ ꯅꯨꯡꯉꯥꯏꯇꯕꯒꯤ ꯁꯛꯐꯝꯗꯣ ꯂꯣꯠꯁꯤꯟꯅꯕ ꯍꯣꯠꯅꯈ꯭ꯔꯦ꯫ ꯌꯨꯍꯦꯟꯅ ꯁꯅꯥꯕꯨ ꯂꯧꯕ ꯂꯥꯛꯄꯗꯨꯗ ꯃꯉꯥꯅꯤ ꯆꯥꯛꯀꯧꯕ ꯐꯥꯎꯕ ꯊꯝꯒꯦ ꯍꯥꯏꯗꯅ ꯌꯥꯅꯈ꯭ꯔꯒ, ꯉꯟꯇꯥ ꯂꯧꯕ ꯂꯥꯛꯄꯗꯨꯗ ꯊꯣꯏꯅꯨꯗꯤ ꯁꯥꯎꯕꯗ ꯋꯥ ꯉꯥꯡꯅꯕ ꯌꯥꯈꯤꯗ꯭ꯔꯦ꯫ ꯌꯨꯍꯦꯟꯅ ꯊꯣꯏꯅꯨꯕꯨ ꯊꯦꯝꯅꯕ ꯍꯣꯠꯅꯩ꯫ ꯊꯣꯏꯅꯨ, ꯅꯪ ꯁꯥꯎꯅꯨꯀꯣ꯫ ꯑꯩꯁꯨ ꯅꯪꯅ ꯍꯥꯏꯕꯗꯣ ꯌꯥꯒꯦꯅ ꯈꯟꯕꯅꯤ꯫ ꯑꯗꯨꯗ ꯌꯨꯝꯗ ꯑꯅꯥꯕ ꯑꯃ ꯌꯥꯎꯔꯦ꯫ ꯑꯗꯨꯅ ꯀꯨꯏꯅ ꯊꯝꯕ ꯌꯥꯗ꯭ꯔꯦ꯫ ꯑꯩ ꯂꯨꯍꯣꯡꯕ ꯍꯩꯖꯤꯡꯄꯣꯠ ꯂꯣꯏꯅ ꯉꯟꯇꯥ ꯂꯥꯛꯀꯦꯀꯣ꯫ ꯌꯥꯔꯦ, ꯑꯃꯨꯛ ꯊꯦꯝꯕꯤꯔꯅꯨ꯫ ꯑꯩꯕꯨ ꯑꯉꯥꯡ ꯃꯆꯥꯗꯧꯅ ꯍꯦꯛꯇ ꯇꯧꯕꯗꯣ ꯇꯧꯔꯅꯨꯕ꯫ ꯍꯥꯟꯅꯗꯨ ꯐꯖꯅ ꯍꯥꯏꯈ꯭ꯔꯒ ꯍꯦꯛꯇ ꯅꯪꯍꯧꯔꯣꯏꯗꯧꯅ ꯂꯧ ꯂꯥꯛꯑꯦꯕ꯫ ꯏꯟꯗꯣꯝꯆꯥꯗꯣ ꯃꯁꯥ ꯉꯝꯗꯕꯩꯅꯦꯃꯤ ꯅꯪꯕꯣ꯫ ꯗꯣꯛꯇꯔꯅ ꯋꯥꯈꯜ ꯅꯨꯡꯉꯥꯏꯍꯜꯂꯨꯅ ꯍꯥꯏꯔꯛꯄꯒꯤ ꯏꯟꯗꯣꯝꯆꯥꯅ ꯑꯩꯈꯣꯏ ꯏꯆꯟ ꯎꯅꯤꯡꯉꯦ ꯍꯥꯏꯕꯗꯨꯗꯅꯦ ꯌꯥꯗꯕꯩ ꯂꯥꯛꯏꯅꯤ꯫ ꯍꯌꯦꯡ ꯏꯟꯗꯣꯝꯆꯥ ꯅꯥꯕꯒ ꯐꯔꯀꯥꯟꯗ ꯑꯩ ꯑꯃꯨꯛ ꯊꯤꯜꯂꯛꯀꯦ꯫ ꯌꯨꯍꯦꯟꯅ ꯉꯥꯏꯍꯥꯛ ꯋꯥꯔꯤ ꯋꯥꯇꯥꯏ ꯇꯧꯗꯨꯅ ꯊꯣꯏꯅꯨꯕꯨ ꯁꯥꯎꯗꯅꯕ ꯍꯥꯏꯗꯅ ꯊꯦꯝꯃꯝꯃꯤ꯫ ꯑꯗꯨꯒ ꯃꯆꯟꯕꯨ ꯄꯨꯗꯨꯅ ꯃꯌꯨꯝꯗ ꯍꯜꯂꯛꯂꯦ꯫ ꯃꯥꯅ ꯃꯌꯨꯝ ꯌꯧꯔꯛꯄꯗ ꯅꯨꯃꯤꯠ ꯇꯥꯁꯤꯜꯂꯛꯂꯦ꯫ ꯃꯤꯃꯤꯅ ꯙꯨꯞ ꯊꯥꯎꯃꯩ ꯊꯥꯅꯕ ꯍꯥꯏꯗꯅ ꯂꯣꯏꯁꯤꯟꯕ ꯂꯣꯏꯔꯝꯂꯦ꯫ ꯃꯗꯣꯝꯆꯥ ꯃꯁꯥ ꯉꯝꯗꯦ ꯍꯥꯏꯕꯗꯨꯗ ꯁꯅꯥꯗꯤ ꯆꯨꯝꯗ꯭ꯔꯤꯡ ꯂꯩꯃꯒꯤ ꯃꯅꯥꯛꯇ ꯆꯪꯂꯛꯂꯦ꯫ ꯐꯃꯨꯡꯗ ꯍꯤꯞꯇꯨꯅ ꯂꯩꯔꯝꯃꯤ ꯂꯩꯃꯗꯨ꯫ ꯃꯆꯥꯕꯨ ꯎꯕꯗ ꯇꯨꯛꯊꯔꯝꯕ ꯁꯛꯐꯝꯅ ꯈꯖꯤꯛ ꯇꯦꯛꯈꯠꯇꯨꯅ ꯌꯦꯡꯂꯛꯂꯤ꯫ ꯁꯅꯥꯗꯤ ꯃꯗꯣꯝꯆꯥꯕꯨ ꯎꯕꯗ ꯄꯨꯛꯅꯤꯡ ꯅꯨꯡꯁꯤꯃꯟꯗꯨꯅ ꯀꯞꯊꯣꯛꯈ꯭ꯔꯦ꯫ ꯀꯨꯆꯨꯁꯨ ꯇꯥꯏꯐꯦꯠ ꯇꯥꯔꯝꯂꯦ꯫ ꯃꯌꯥꯡꯁꯨ ꯍꯥꯟꯅꯗꯒꯤ ꯌꯥꯝꯅ ꯀꯪꯁꯤꯜꯂꯝꯂꯦ꯫ ꯁꯅꯥꯅ ꯀꯞꯇꯨꯅ ꯃꯗꯣꯝꯆꯥꯒꯤ ꯃꯅꯥꯛꯇ ꯆꯪꯁꯤꯟꯗꯨꯅ ꯍꯥꯏꯔꯛꯂꯤ꯫ "ꯗꯣꯝꯆꯥ, ꯀꯩꯅꯣ ꯇꯧꯔꯝꯃꯤꯁꯤꯕꯣ? ꯅꯍꯥꯟꯈꯩ ꯅꯥꯔꯒ ꯑꯩꯉꯣꯟꯗ ꯀꯩꯝꯇ ꯍꯥꯏꯔꯛꯇ꯭ꯔꯤ ꯀꯩꯒꯤꯅꯣ?" ꯁꯅꯥꯅ ꯃꯕꯨꯛꯅꯤꯡ ꯁꯣꯟꯊꯕꯗꯨ ꯎꯔꯒ ꯂꯩꯃꯅ ꯃꯆꯥꯕꯨ ꯊꯦꯝꯗꯨꯅ ꯍꯥꯏꯔꯛꯂꯤ꯫ "ꯍꯩ, ꯑꯉꯥꯎꯕꯤꯁꯤꯗꯤ, ꯀꯩꯒꯤ ꯀꯞꯄꯤꯅꯣꯅꯦ? ꯑꯩ ꯀꯩꯁꯨ ꯇꯧꯗꯦꯀꯣ꯫ ꯍꯛꯆꯥꯡꯁꯦ ꯈꯤꯇꯪ ꯅꯨꯡꯉꯥꯏꯇꯕꯁꯤꯗ ꯏꯆꯥꯕꯨ ꯎꯅꯤꯡꯗꯨꯅ ꯅꯕꯨꯡ ꯊꯥꯗꯨꯅ ꯂꯧꯍꯜꯂꯤꯕꯅꯤꯅꯦ꯫ ꯑꯩ ꯀꯩꯁꯨ ꯇꯧꯗꯦꯅꯦ꯫ ꯀꯩꯒꯤ ꯀꯞꯄꯤꯅꯣ?" "ꯀꯃꯥꯏꯅ ꯀꯩꯁꯨ ꯇꯧꯗꯦ ꯍꯥꯏꯗꯣꯏꯅꯣ? ꯑꯩ ꯗꯣꯝꯆꯥꯒꯤ ꯁꯤꯒꯨꯝꯕ ꯁꯛꯐꯝꯁꯦ ꯍꯥꯟꯅ ꯑꯝꯇ ꯎꯈꯤꯗ꯭ꯔꯤ꯫ ꯅꯥꯔꯒ ꯅꯥꯏ ꯍꯥꯏꯗ꯭ꯔꯤꯗꯣ ꯀꯩꯒꯤꯅꯣ? ꯑꯩꯈꯣꯏ ꯇꯥꯝꯆꯧꯅ ꯗꯣꯛꯇꯔꯒ ꯑꯝꯇ ꯌꯦꯡꯍꯟꯗꯕ꯭ꯔꯣ?" "ꯅꯕꯨꯡꯅ ꯑꯣꯟꯊꯣꯛꯅ ꯀꯟꯅ ꯍꯣꯠꯅꯈ꯭ꯔꯄꯣꯠꯅꯤꯗ꯫ ꯗꯣꯛꯇꯔꯅꯁꯨ ꯍꯤꯗꯥꯛꯁꯦ ꯆꯥꯡ ꯅꯥꯏꯅ ꯆꯥꯔꯒ ꯑꯗꯨꯝ ꯐꯅꯤꯅ ꯍꯥꯏꯕꯅꯤ꯫ ꯅꯅꯝꯃꯁꯨ ꯑꯩꯒꯤ ꯁꯦꯕꯥꯗꯅꯦ ꯋꯥꯖꯔꯕꯅꯤ꯫" "ꯇꯥꯝꯆꯧꯗ ꯑꯩꯅ ꯍꯥꯟꯅ ꯂꯧꯕ ꯂꯥꯛꯍꯜꯂꯨ ꯌꯥꯗ꯭ꯔꯣꯗꯣ?" "ꯅꯪ ꯇꯥꯝꯆꯧꯁꯦ ꯊꯕꯛ ꯅꯝꯗꯣꯏꯕ, ꯉꯥꯏꯍꯥꯛꯇ ꯄꯣꯊꯥꯕ ꯁꯪꯖꯗ꯭ꯔꯕꯅꯤꯅꯦ ꯍꯩ꯫ ꯑꯗꯨꯅ ꯅꯪꯕꯨ ꯑꯃꯨꯛ ꯂꯧꯕ ꯆꯠꯂꯨ ꯍꯥꯏꯒꯗꯕꯗꯣ ꯏꯟꯗꯣꯝꯆꯥꯗ ꯍꯥꯏꯕ ꯉꯝꯗ꯭ꯔꯕ꯫" ꯍꯥꯏꯅꯔꯤꯉꯩ ꯌꯨꯍꯦꯟꯗꯣ ꯃꯈꯨꯠꯇ ꯐꯣꯟ ꯕꯣꯛꯁ ꯑꯃ ꯄꯥꯏꯗꯨꯅ ꯆꯪꯂꯛꯂꯤ꯫ ꯑꯗꯨꯒ ꯃꯥꯅ ꯄꯥꯏꯔꯤꯕ ꯕꯣꯛꯁꯇꯨ ꯁꯅꯥꯗ ꯄꯤꯗꯨꯅ ꯍꯥꯏꯔꯛꯂꯤ, "ꯈꯔ ꯇꯥꯡꯕ ꯑꯃ ꯂꯩꯕꯤꯒꯦꯅ ꯈꯟꯕꯅꯤ꯫ ꯑꯗꯣ ꯍꯟꯗꯛ ꯇꯥꯝꯆꯧꯁꯦ ꯐꯔꯛ ꯇꯥꯔꯦ꯫ ꯑꯗꯨꯅ ꯑꯗꯨ ꯃꯇꯝ ꯈꯔ ꯄꯥꯏꯔꯣ꯫ ꯅꯪ ꯑꯝꯇ ꯄꯥꯏꯗꯅ ꯂꯩꯕꯗꯨꯁꯨ ꯅꯨꯡꯉꯥꯏꯇꯗꯅ ꯑꯃ ꯂꯩꯕꯤꯔꯕꯅꯤ꯫ ꯑꯗꯣ ꯏꯟꯗꯣꯝꯆꯥꯗ ꯋꯥꯈꯜ ꯅꯨꯡꯉꯥꯏꯔꯣꯏꯗꯕ ꯋꯥꯔꯤ ꯁꯥꯒꯅꯨ꯫ ꯗꯣꯛꯇꯔꯅ ꯋꯥꯈꯜ ꯅꯨꯡꯉꯥꯏꯅ ꯊꯝꯃꯨꯅ ꯍꯥꯏꯔꯛꯄꯅꯤ꯫" "ꯑꯇꯩ ꯀꯩꯀꯩ ꯅꯥꯏꯅꯣ ꯇꯥꯝꯆꯧ?" "ꯁꯔꯨꯁꯨ ꯃꯄꯥꯡꯒꯜ ꯈꯔ ꯁꯣꯜꯂꯦꯅ ꯍꯥꯏꯔꯛꯑꯦ꯫ ꯍꯥꯔꯠꯁꯨ ꯄ꯭ꯔꯣꯕ꯭ꯂꯦꯝ ꯈꯔ ꯂꯩ꯫ ꯑꯗꯨꯅ ꯑꯌꯥꯝꯕ ꯃꯇꯝꯗ ꯃꯁꯥ ꯅꯨꯡꯉꯥꯏꯐꯝ ꯈꯪꯉꯣꯏ꯫ ꯌꯥꯔꯤꯈꯩ ꯋꯥꯈꯜ ꯅꯨꯡꯉꯥꯏꯅ ꯊꯝꯃꯨ, ꯊꯨꯅ ꯐꯅꯕ ꯍꯥꯏꯗꯅ ꯗꯣꯛꯇꯔꯅ ꯍꯥꯏꯕꯅꯤ꯫ ꯑꯗꯣ ꯑꯩꯈꯣꯏ ꯏꯟꯗꯣꯝꯆꯥꯗꯤ ꯀꯥꯏ ꯀꯥꯏꯗꯩꯅꯣ ꯋꯥꯈꯜ ꯖꯥꯠ ꯖꯥꯠ ꯈꯟꯖꯤꯟꯗꯣꯏꯗ ꯇꯧꯕꯅꯤ꯫ ꯑꯗꯨ ꯇꯧꯗꯅꯕ ꯅꯪꯅꯁꯨ ꯈꯔ ꯋꯥꯔꯤ ꯁꯥꯎꯀꯣ꯫" ꯂꯩꯃꯅ ꯅꯣꯛꯐꯦꯠ ꯇꯧꯗꯨꯅ ꯃꯆꯥ ꯃꯃꯧꯗ ꯄꯥꯈꯠꯇꯅꯕ ꯈꯥꯝꯂꯛꯂꯤ꯫ ꯀꯩꯁꯨ ꯇꯧꯗꯦ ꯍꯥꯏ ꯋꯥꯅꯤꯅꯦ ꯅꯣꯏꯕꯣ꯫" ꯉꯥꯏꯍꯥꯛꯇꯨ ꯃꯌꯥꯝ ꯋꯥꯔꯤ ꯋꯥꯇꯥꯏ ꯁꯥꯟꯅꯔꯒ ꯂꯣꯏꯁꯤꯟꯈ꯭ꯔꯦ꯫ ꯁꯅꯥꯁꯨ ꯃꯕꯨꯡꯅ ꯄꯤꯕ ꯐꯣꯟꯗꯣ ꯊꯝꯂꯝꯂꯒ ꯃꯗꯣꯝꯆꯥꯒꯤ ꯃꯅꯥꯛꯇꯁꯨ ꯐꯅ ꯀꯨꯏꯅ ꯂꯩꯔꯦ꯫ ꯃꯅꯝꯃꯅ ꯇꯧꯔꯤꯕ ꯊꯕꯛ ꯏꯪꯈꯥꯡꯁꯨ ꯉꯥꯏꯍꯥꯛ ꯌꯥꯎꯁꯜꯂꯦ꯫ ꯆꯥꯛ ꯆꯥꯕ ꯂꯣꯏꯔꯛꯄꯗ ꯄꯨꯡ 9ꯔꯣꯝ ꯇꯥꯔꯦ꯫ ꯃꯗꯣꯝꯆꯥꯒꯤ ꯃꯅꯥꯛꯇ ꯉꯥꯏꯍꯥꯛ ꯆꯪꯂꯝꯂꯒ ꯃꯥꯒꯤ ꯀꯥꯗ ꯂꯥꯛꯂꯦ꯫ ꯃꯕꯨꯡꯅ ꯂꯩꯔꯛꯄ ꯐꯣꯟ ꯑꯍꯟꯕꯗꯨ ꯂꯧꯊꯣꯛꯇꯨꯅ ꯃꯥꯒꯤ ꯍꯥꯟꯅꯒꯤ ꯁꯤꯝꯗꯨ ꯍꯥꯞꯆꯤꯜꯂꯤ꯫ ꯑꯗꯨꯒ ꯉꯝꯕꯒꯤ ꯅꯝꯕꯔ ꯊꯤꯗꯨꯅ ꯀꯣꯜ ꯇꯧꯁꯤꯜꯂꯛꯂꯤ꯫ ꯑꯁꯣꯝꯗꯒꯤ ꯀꯣꯜꯗꯣ ꯇꯠꯂꯝꯗꯥꯏꯗ ꯄꯥꯏꯈꯠꯂꯛꯂꯤ꯫ ꯉꯝꯕꯅ ꯀꯣꯜꯗꯣ ꯍꯦꯛ ꯄꯥꯏꯈꯠꯂꯛꯄꯒ ꯁꯅꯥꯅ ꯂꯛꯅꯕꯣꯏ ꯀꯩꯕꯣꯏ ꯇꯧꯗꯨꯅ ꯍꯪꯂꯛꯂꯤ꯫ "ꯑꯩ ꯈꯪꯉꯤꯕꯣ?" ꯃꯥꯅ ꯍꯪꯂꯤꯕꯗꯣ ꯉꯥꯏꯍꯥꯛꯇꯤ ꯄꯥꯎꯈꯨꯝ ꯄꯤꯔꯛꯄ ꯉꯥꯏꯕꯅꯤ, ꯑꯗꯨꯕꯨ ꯋꯥ ꯂꯥꯡ ꯑꯝꯇ ꯉꯥꯡꯉꯛꯇꯕꯗꯨꯗ ꯁꯅꯥꯅ ꯑꯃꯨꯛꯁꯨ ꯅꯣꯛꯇꯨꯅ ꯍꯪꯂꯛꯂꯤ꯫ "ꯀꯩꯅꯣ, ꯑꯩ ꯈꯣꯟꯖꯦꯜ ꯍꯞꯇꯥꯃꯨꯛ ꯇꯥꯗꯕꯁꯤꯗ ꯀꯥꯎꯈ꯭ꯔꯕꯣ?" ꯍꯟꯗꯛꯇꯤ ꯐꯣꯟꯗꯣ ꯋꯥ ꯂꯥꯡ ꯑꯝꯇ ꯉꯥꯡꯉꯝꯗꯅ ꯀꯣꯜꯗꯣ ꯐꯠ ꯀꯛꯈ꯭ꯔꯦ꯫ ꯁꯅꯥꯗꯨ ꯏꯉꯛ ꯉꯛꯅ ꯐꯣꯟꯗꯨꯗ ꯌꯦꯡꯂꯛꯂꯤ꯫ ꯑꯃꯨꯛ ꯍꯟꯖꯤꯟꯗꯨꯅ ꯇꯧꯕꯗꯁꯨ ꯀꯣꯜꯗꯣ ꯄꯥꯏꯔꯛꯇ꯭ꯔꯦ꯫